ꯑꯩ ꯃꯌꯥꯝꯗ ꯚꯤꯗꯤꯑꯣ ꯃꯆꯥ ꯑꯃꯈꯛꯇꯪ ꯁꯤꯌꯔ ꯇꯧꯖꯔꯛꯀꯦꯀꯣ꯫ ꯍꯥꯏꯗꯤ ꯚꯤꯗꯤꯑꯣꯁꯦ ꯁꯦꯝꯕꯁꯨ ꯉꯝꯗ꯭ꯔꯦ ꯌꯥꯝ ꯀꯥ ꯍꯦꯟꯅ꯫ ꯚꯤꯗꯤꯑꯣ ꯁꯦꯝꯃꯛꯇꯔꯦ ꯀꯩꯗꯧꯔꯒꯦꯅ ꯍꯪꯉꯛꯄꯁꯨ ꯌꯥꯝ ꯌꯥꯎꯋꯦꯀꯣ꯫ ꯍꯥꯏꯗꯤ ꯑꯣꯐꯂꯥꯏꯟ ꯀꯟꯁꯜꯇꯦꯁꯟꯁ ꯂꯥꯛꯑꯝꯕ ꯃꯤꯉꯩꯅ ꯍꯥꯏꯔꯁꯤꯅꯦꯀꯣ꯫ ꯍꯥꯏꯗꯤ ꯅꯍꯥꯟꯈꯩꯗꯤ ꯚꯤꯗꯤꯑꯣꯁ ꯍꯥꯏꯇꯥꯔꯦꯀꯣ, ꯍꯥꯏꯗꯤ ꯀꯩꯅꯣꯗꯒꯤ ꯍꯦꯟꯗꯣꯛꯑꯒ ꯑꯇꯣꯞ ꯑꯇꯣꯞꯄ ꯄꯩꯈꯥꯒꯤ ꯀꯔꯤꯒꯤ ꯑꯗꯨꯝ ꯀꯩꯅꯣ ꯐꯅꯕꯒꯨꯝ ꯁꯦꯝꯃꯝꯕ ꯃꯌꯥꯝꯗꯣ ꯁꯦꯝꯕꯁꯦ ꯈꯤꯇꯪꯁꯨ ꯁꯪꯗ꯭ꯔꯦꯀꯣ꯫ ꯑꯗꯨꯗꯨꯅꯅꯦꯀꯣ꯫ ꯑꯗꯣ ꯁꯦꯝꯕꯨꯗꯤ ꯁꯦꯝꯃꯛꯀꯦ ꯈꯔ꯫ ꯑꯗꯣ ꯉꯁꯤꯗꯒꯤ ꯍꯧꯔꯒ ꯍꯥꯏꯇꯥꯔꯦ, ꯁꯨꯝ ꯑꯩꯅ ꯉꯝꯕ ꯃꯇꯝ, ꯑꯩꯅ ꯈꯤꯇꯪ ꯐꯔꯛ ꯇꯥꯗꯕ ꯃꯇꯝꯒꯨꯝꯕ ꯑꯗꯨꯃꯥꯏꯅ ꯇꯧꯔꯒ ꯑꯩ ꯁꯤꯌꯔ ꯇꯧꯖꯔꯛꯀꯦꯀꯣ꯫ ꯁꯤꯒꯤ ꯚꯤꯗꯤꯑꯣꯁꯦꯀꯣ, ꯑꯩꯅ ꯁ꯭ꯄꯦꯁꯦꯜꯂꯤ 2024 ꯂꯣꯏꯔꯝꯗꯥꯏꯒꯤꯁꯦ ꯍꯥꯏꯇꯥꯔꯦꯀꯣ, ꯂꯣꯏꯔꯝꯗꯥꯏꯁꯦ ꯁꯤ ꯄꯣꯠ ꯃꯌꯥꯝꯁꯦ ꯇꯧꯊꯣꯛꯄꯤꯌꯨꯀꯣ꯫ ꯍꯥꯏꯗꯤ ꯌꯥꯝ ꯍꯧꯗꯣꯔꯤꯕ ꯆꯍꯤꯁꯦ ꯐꯅꯕꯅꯦꯅ ꯈꯜꯂꯒ, ꯍꯥꯏꯗꯤ ꯆꯠꯈꯤꯕ ꯆꯍꯤꯁꯤꯗꯀꯣ, ꯍꯥꯏꯗꯤ ꯆꯠꯈꯤꯕ ꯆꯍꯤ, ꯆꯠꯈꯤꯗꯧꯔꯤꯕ ꯆꯍꯤꯁꯦ 2024ꯁꯤꯗꯀꯣ, ꯁꯤꯗ ꯑꯩꯉꯣꯟꯗ ꯂꯩꯔꯝꯕ ꯑꯌꯦꯠ ꯑꯄꯟ, ꯑꯅꯥ ꯑꯌꯦꯛ, ꯅꯨꯡꯉꯥꯏꯇꯕ ꯈꯣꯠꯇꯕ ꯁꯤꯒꯨꯝꯕ ꯃꯌꯥꯝꯁꯦ ꯂꯣꯏꯅ ꯍꯥꯏꯗꯤ ꯆꯠꯈ꯭ꯔꯁꯅꯨꯀꯣ ꯍꯥꯏꯕꯒꯤ ꯑꯗꯨꯒꯤ ꯋꯥꯈꯜꯗ ꯍꯥꯏꯇꯥꯔꯦꯀꯣ, ꯁꯤꯗ ꯂꯩꯅꯀꯣ꯫ ꯍꯥꯏꯗꯤ ꯊꯥꯡꯖ ꯑꯅꯤ ꯈꯛꯇ ꯉꯥꯏꯔꯦꯅ ꯁꯤꯗꯀꯣ꯫ ꯑꯗꯣ ꯊꯥꯡꯖ ꯑꯅꯤ ꯈꯛꯇ ꯉꯥꯏꯔꯦ꯫ ꯊꯥꯡꯖ ꯑꯅꯤꯁꯤꯗꯀꯣ ꯑꯩꯈꯣꯏꯅ ꯁꯤꯗ ꯑꯩꯅ ꯃꯌꯥꯝꯗ ꯍꯥꯏꯖꯔꯛꯀꯗꯧꯔꯤꯕ ꯄꯣꯠꯁꯦ ꯈꯤꯇꯪ ꯍꯦꯜꯞ ꯍꯥꯏꯇꯥꯔꯦꯀꯣ, ꯀꯩꯅꯣ ꯑꯩꯈꯣꯏꯒꯤ ꯂꯩꯇ ꯂꯥꯏꯔꯒꯨꯝꯕꯗ ꯄꯤꯕꯤꯌꯣꯕ꯫ ꯍꯥꯏꯗꯤ ꯄꯣꯠꯁꯦ ꯄꯔꯇꯤꯀꯨꯂꯔ ꯄꯣꯠ ꯃꯁꯛ ꯈꯔ ꯂꯩꯔꯤꯀꯣ, ꯑꯇꯣꯞꯄꯗꯤ ꯑꯗꯨꯝ ꯏꯁꯥꯅ ꯍꯥꯞꯅꯤꯡꯕ ꯍꯥꯞꯄ ꯌꯥꯏꯀꯣ꯫ ꯑꯗꯣ ꯁꯤꯗ ꯑꯩꯅ ꯍꯥꯏꯖꯒꯗꯧꯔꯤꯁꯦ ꯀꯩꯅꯣ ꯍꯥꯏꯕ, ꯊꯥꯡꯖ ꯅꯨꯃꯤꯠꯇ ꯍꯥꯏꯇꯥꯔꯦꯀꯣ, ꯍꯥꯏꯗꯤ 2024, ꯑꯩꯅ ꯃꯃꯥꯡ ꯆꯍꯤꯁꯨ ꯍꯦꯛ ꯍꯧꯔꯛꯄ ꯑꯗꯨꯝ ꯍꯥꯏꯅꯀꯣ, ꯍꯥꯏꯗꯤ ꯑꯦꯕ꯭ꯔꯤ ꯊꯥꯡꯖꯒꯨꯝꯕꯁꯦ ꯃꯩ ꯀꯠꯊꯣꯛꯄꯤꯌꯣ ꯈꯣꯠꯇꯣꯛꯄꯤꯌꯣ, ꯁꯨꯃꯥꯏꯅ ꯇꯧꯕꯤꯌꯣ ꯈꯣꯠꯄꯤꯌꯣ ꯍꯥꯏꯕꯅꯆꯤꯡꯕ, ꯍꯥꯏꯗꯤ ꯆꯍꯤ ꯍꯧꯔꯛꯄꯗ ꯅꯠꯇ꯭ꯔꯒ ꯂꯣꯏꯔꯝꯗꯥꯏꯗꯒꯤ ꯍꯥꯏꯈ꯭ꯔꯕꯅꯦ ꯃꯃꯥꯡ ꯆꯍꯤꯁꯨꯀꯣ, 2024 ꯁꯨꯃꯥꯏꯅ ꯇꯧꯕꯤꯌꯣ꯫ 25ꯀꯤꯁꯨ ꯌꯥꯝ ꯂꯩꯔꯤꯀꯣ, ꯑꯗꯨꯁꯨ ꯃꯌꯥꯝ ꯑꯩ ꯁꯤꯌꯔ ꯇꯧꯖꯔꯛꯀꯦ꯫ 24ꯒꯤ ꯑꯣꯏꯅ ꯍꯥꯏꯇꯥꯔꯦꯀꯣ, ꯂꯣꯏꯁꯤꯟꯈꯤꯕꯁꯤꯗ ꯉꯁꯥꯏꯒꯤ ꯁꯤ ꯃꯌꯥꯝꯁꯦ ꯇꯧꯊꯣꯛꯑꯒ, ꯍꯥꯏꯗꯤ ꯂꯥꯛꯀꯗꯧꯔꯤꯕ ꯆꯍꯤꯁꯦ ꯐꯅꯕꯒꯤꯗꯃꯛꯇꯀꯣ꯫ ꯑꯗꯣ ꯑꯩꯒꯤ ꯅꯛꯅꯕ ꯃꯔꯨꯞ ꯃꯄꯥꯡ, ꯏꯆꯤꯟ ꯏꯅꯥꯎꯒꯨꯝꯕꯗ ꯁꯤꯌꯔ ꯇꯧꯕꯤꯌꯣꯀꯣ꯫ ꯍꯥꯏꯗꯤ ꯑꯩꯅ ꯅꯨꯡꯁꯤꯕ ꯃꯤꯗ ꯍꯥꯏꯇꯥꯔꯦꯀꯣ, ꯐꯍꯟꯅꯤꯡꯕ ꯑꯣꯏꯔꯒꯗꯤ ꯍꯥꯏꯗꯤ ꯃꯣꯏꯗꯁꯨ ꯁꯤꯌꯔ ꯇꯧꯕꯤꯌꯣ꯫ ꯍꯥꯏꯗꯤ ꯂꯣꯏꯅꯃꯛ, ꯍꯥꯏꯗꯤ ꯄꯪꯁꯤꯌꯔꯗ ꯁꯤꯌꯔ ꯇꯧꯕ ꯅꯠꯇꯕꯀꯣ꯫ ꯑꯩꯅ ꯐꯍꯟꯅꯤꯡꯉꯤꯕ ꯃꯤ ꯍꯥꯏꯔꯁꯤꯅꯦꯀꯣ, ꯏꯆꯤꯟ ꯏꯅꯥꯎꯒꯨꯝꯕꯗꯤ ꯐꯍꯟꯅꯤꯡꯉꯦ, ꯕꯦꯁ ꯐ꯭ꯔꯦꯟꯒꯨꯝꯕꯗꯁꯨ ꯐꯍꯟꯅꯤꯡꯉꯦꯀꯣ꯫ ꯍꯥꯏꯗꯤ ꯃꯥꯁꯦ ꯁꯨꯝ ꯋꯥꯔꯒ ꯂꯩ ꯇꯥꯔꯗꯤ ꯈꯤꯇꯪ ꯁꯤꯃ ꯇꯧꯊꯣꯛꯄ ꯃꯇꯝꯗ ꯑꯩꯈꯣꯏꯗ ꯀꯥꯟꯅꯒꯗ꯭ꯔꯅꯦ? ꯊꯥꯖꯅ ꯀꯩꯅꯣꯝꯃ ꯇꯧꯕ ꯃꯇꯝꯗꯀꯣ, ꯍꯥꯏꯗꯤ ꯕꯤꯂꯤꯐꯁꯤꯅꯦꯀꯣ ꯌꯥꯝꯅ ꯗꯔꯀꯥꯔ ꯑꯣꯏꯔꯤꯁꯦꯀꯣ꯫ ꯀꯩꯅꯣꯝꯃ ꯇꯧꯕ ꯃꯇꯝꯗ ꯑꯦꯅꯤ ꯀꯥꯏꯟ ꯑꯣꯐ ꯃꯦꯅꯤꯐꯦꯁꯇꯦꯁꯟ ꯇꯧꯕ ꯑꯣꯏꯔꯣ, ꯈ꯭ꯔꯤꯁꯇꯦꯜ ꯁꯤꯕꯗ ꯑꯣꯏꯔꯣ, ꯑꯩ ꯑꯗꯨꯝ ꯍꯥꯏꯖꯩꯅꯀꯣ, ꯊꯥꯖꯔꯒ ꯇꯧꯑꯅ, ꯊꯥꯖꯗ꯭ꯔꯗꯤ ꯇꯧꯒꯅꯨ꯫ ꯇꯧꯒꯅꯨ ꯍꯥꯏꯔꯒꯗꯤ ꯍꯥꯏꯗꯤ ꯃꯇꯝ ꯃꯥꯡꯅꯕꯅꯦ꯫ ꯍꯥꯏꯗꯤ ꯕꯤꯂꯤꯐꯇꯣ ꯉꯁꯥꯏꯒꯤ ꯀ꯭ꯔꯤꯌꯦꯠ ꯑꯃ ꯇꯧꯕ ꯉꯝꯗ꯭ꯔꯒꯗꯤ ꯁꯤꯒꯨꯝꯕ ꯃꯦꯅꯤꯐꯦꯁꯇꯦꯁꯟ ꯑꯣꯏꯔꯣ ꯀꯩꯅꯣ ꯌꯦꯡꯕꯨ ꯌꯦꯡꯒꯅꯨ ꯍꯥꯏꯀꯣ꯫ ꯑꯩꯗꯤ ꯌꯥꯝ ꯁꯦꯡꯅ ꯍꯥꯏꯔꯀꯥꯟꯗ ꯍꯥꯏꯗꯤ ꯊꯥꯖꯗ꯭ꯔꯒꯗꯤ ꯁꯨꯝ ꯃꯤꯁꯦ ꯀꯩꯅꯣ ꯇꯧꯔꯛꯄ ꯌꯥꯏꯀꯣ, ꯍꯥꯏꯗꯤ ꯁꯨꯝ ꯅꯦꯒꯦꯇꯤꯕꯤꯇꯤ ꯀ꯭ꯔꯤꯌꯦꯠ ꯇꯧꯗꯣꯏ ꯁꯔꯨꯛꯄꯨꯗꯤ ꯌꯦꯡꯗꯕꯅ ꯐꯩꯌꯦꯕ꯫ ꯍꯥꯏꯗꯤ ꯑꯩꯅ ꯄꯥꯝꯗꯕ ꯑꯣꯏꯇꯥꯔꯗꯤ ꯑꯩꯁꯨ ꯌꯦꯡꯗꯦꯀꯣ꯫ ꯑꯗꯨꯗꯨꯅ ꯍꯥꯏꯗꯤ ꯌꯦꯡꯒꯅꯨ꯫ ꯇꯧꯒꯗꯕꯗꯪ ꯑꯣꯏꯅ ꯌꯦꯡꯕꯤꯌꯨꯀꯣ꯫ ꯑꯗꯣ 2024 ꯍꯥꯏꯅ ꯍꯥꯏꯔꯁꯦꯕ, ꯍꯥꯏꯗꯤ ꯍꯧꯈ꯭ꯔꯤꯕ ꯆꯍꯤꯁꯦꯀꯣ, 2024 ꯀꯣ, 4 ꯄ꯭ꯂꯁ 2, 2 ꯄ꯭ꯂꯁ 2, 8 ꯀꯣ꯫ ꯑꯗꯨꯅ ꯍꯥꯏꯗꯤ ꯄꯣꯠ ꯅꯤꯄꯥꯟ ꯈꯛꯇꯪ ꯑꯩ ꯍꯥꯏꯐꯦꯠꯇꯪꯀꯣ ꯃꯌꯥꯝꯗ ꯍꯥꯏꯖꯒꯦꯀꯣ꯫ ꯍꯥꯏꯗꯤ ꯄꯣꯠ ꯅꯤꯄꯥꯟꯁꯦ ꯍꯥꯏꯇꯥꯔꯦꯀꯣ꯫ ꯃꯊꯪꯒꯤꯁꯤꯅ ꯑꯃꯨꯛ ꯂꯩꯅꯀꯣ, 2025, 25ꯇ ꯇꯧꯕ ꯌꯥꯝ ꯂꯩꯔꯤꯀꯣ꯫ ꯑꯗꯣ ꯈꯤꯇꯪ ꯁ꯭ꯀ꯭ꯔꯤꯟꯁꯣꯠꯀꯨꯝꯕ ꯂꯧꯒꯦꯁꯨ ꯂꯧꯕꯤꯔꯣꯀꯣ꯫ ꯈ꯭ꯋꯥꯏ ꯐꯥꯔꯁ ꯊꯤꯡꯀꯣ, ꯃꯁꯇꯔꯠ ꯑꯣꯏꯜꯁꯦ ꯄꯤꯌꯨꯀꯣ꯫ ꯃꯁꯇꯔꯠ ꯑꯣꯏꯜꯁꯦ ꯀꯩꯒꯤꯅꯣ, ꯑꯅꯥ ꯑꯌꯦꯛꯀꯨꯝꯕ ꯌꯥꯝꯅ ꯌꯥꯎꯕ ꯈꯣꯠꯄ ꯅꯠꯇ꯭ꯔꯒ ꯍꯥꯏꯗꯤ ꯅꯥꯕ, ꯍꯛꯆꯥꯡ ꯅꯨꯡꯉꯥꯏꯇꯦ ꯈꯣꯠꯇꯦ ꯀꯥꯏ ꯍꯥꯏꯔꯒꯗꯤꯀꯣ, ꯃꯁꯇꯔꯠ ꯑꯣꯏꯜꯁꯦ ꯑꯩꯈꯣꯏꯅ ꯗꯣꯅꯦꯠ ꯇꯧꯕ ꯌꯥꯏꯀꯣ, ꯐꯥꯔꯁ ꯊꯤꯡꯀꯣ꯫ ꯑꯗꯣ ꯁꯨꯝ ꯀꯩꯅꯣ ꯇꯧꯕꯉꯩꯁꯦꯀꯣ, ꯑꯗꯒꯤ ꯊꯨꯝꯒꯨꯝꯕꯁꯨ ꯄꯤꯕ ꯌꯥꯏꯀꯣ ꯃꯤꯉꯣꯟꯗꯀꯣ꯫ ꯊꯨꯝꯒꯨꯝꯕꯁꯤꯅ ꯑꯃꯨꯛ ꯂꯩꯅꯀꯣ, ꯍꯥꯏꯗꯤ ꯅꯦꯒꯦꯇꯤꯚꯤꯇꯤ ꯀꯔꯤ ꯀꯔꯥ ꯁꯤꯒꯨꯝꯕ ꯃꯌꯥꯝꯁꯦ ꯉꯥꯛꯊꯣꯛꯅꯕꯒꯤꯗꯃꯛꯇꯅꯦꯅ ꯁꯣꯜꯠꯁꯦ ꯗꯣꯅꯦꯁꯟꯅꯤꯀꯣ ꯃꯤꯉꯣꯟꯗ ꯇꯧꯗꯣꯏꯁꯦꯀꯣ꯫ ꯑꯗꯨꯃꯥꯏꯅ ꯄꯣꯠ ꯃꯆꯥ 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 ꯃꯌꯥꯝ ꯑꯃ ꯂꯩꯔꯦꯀꯣ꯫ ꯄꯤꯒꯗꯕ ꯄꯣꯠꯇꯤ ꯈꯔ ꯂꯩ꯫ ꯑꯗꯣ ꯉꯁꯥꯏ ꯑꯩꯅ ꯁꯤꯗ ꯏꯕ ꯃꯇꯝꯗ, ꯍꯥꯏꯗꯤ ꯃꯤꯉꯣꯟꯗ ꯄꯤꯔꯨ ꯃꯇꯝꯗ ꯍꯪꯒꯣꯏꯒꯗꯕ ꯄꯣꯠꯇꯨꯗꯤ ꯑꯩ ꯍꯥꯏꯔꯔꯣꯏꯒꯦꯀꯣ꯫ ꯍꯥꯏꯗꯤ ꯁꯤꯖꯤꯟꯅꯕ ꯀꯥꯟꯅꯒꯗꯕ ꯄꯣꯠꯇꯣ ꯑꯗꯨ ꯑꯣꯏꯅ ꯇꯧꯔꯁꯦꯕ꯫ ꯁꯝꯅ ꯍꯋꯥꯏ ꯍꯥꯏꯔꯁꯤꯅ, ꯍꯋꯥꯏ ꯑꯃꯨꯕꯒꯨꯝꯕ, ꯍꯋꯥꯏ ꯑꯃꯨꯕꯗꯤ ꯀꯩ, ꯁꯒꯣꯜ ꯍꯋꯥꯏꯀꯣ꯫ ꯁꯒꯣꯜ ꯍꯋꯥꯏꯒꯨꯝꯕ ꯑꯗꯨꯃꯥꯏꯅ ꯄꯤꯕꯤꯕ ꯌꯥꯏꯀꯣ꯫ ꯅꯝꯕꯔ 4 ꯀꯣ, ꯆꯥꯛꯍꯥꯎꯁꯦ ꯃꯨꯏꯗꯅꯀꯣ, ꯆꯥꯛ ꯑꯃꯨꯕ ꯑꯣꯏꯅꯀꯣ, ꯆꯥꯛꯍꯥꯎꯗꯨꯃ ꯂꯩꯔꯦꯀꯣ꯫ ꯅꯝꯕꯔ 5 ꯀꯣ, ꯑꯩꯈꯣꯏꯒꯤ ꯊꯣꯏꯗꯤꯡ ꯑꯃꯨꯕ ꯍꯥꯏꯔꯁꯤꯅꯦꯀꯣ꯫ ꯊꯣꯏꯗꯤꯡ ꯑꯃꯨꯕ ꯑꯣꯏꯔꯣ, ꯊꯣꯏꯗꯤꯡ ꯑꯃꯨꯕꯒꯤ ꯀꯕꯣꯛ ꯑꯣꯏꯔꯣꯀꯣ, ꯊꯣꯏꯗꯤꯡ ꯑꯃꯨꯕ ꯑꯗꯨꯃꯥꯏꯅ ꯇꯧꯔꯒꯀꯣ꯫ ꯍꯥꯏꯗꯤ ꯑꯗꯨꯒ ꯍꯋꯥꯏ ꯑꯇꯩꯁꯨ ꯂꯩꯅꯀꯣ, ꯍꯥꯏꯗꯤ ꯑꯩꯈꯣꯏꯒꯤ ꯍꯋꯥꯏ ꯈꯤꯇꯪ ꯃꯨꯇꯛ ꯃꯨꯇꯛ ꯇꯥꯕ ꯍꯥꯏꯁꯦ, ꯆꯅꯥ ꯑꯣꯏꯔꯁꯨ ꯌꯥꯏ, ꯔꯥꯖꯃꯥ ꯑꯣꯏꯔꯁꯨ ꯌꯥꯏ, ꯑꯗꯨꯃꯥꯏꯅ ꯇꯧꯔꯒ ꯍꯥꯏꯗꯤ ꯈꯤꯇꯪ ꯃꯨꯔꯤ ꯃꯨꯔꯤ ꯇꯥꯕ ꯄꯣꯠꯉꯩ ꯑꯗꯨꯝꯕꯗꯣ ꯄꯤꯕ ꯌꯥꯏꯀꯣ꯫ ꯑꯗꯣ ꯂꯣꯏ ꯇꯣꯛꯈ꯭ꯔꯁꯦꯕ, ꯍꯥꯏꯗꯤ ꯁꯤꯗ ꯃꯉꯥ ꯑꯃꯗꯤ ꯀꯝꯄꯜꯁꯔꯤ, ꯁꯤ ꯃꯉꯥꯁꯤꯃꯗꯤ ꯄꯤꯕꯤꯔꯣꯀꯣ꯫ ꯑꯗꯨꯒ ꯇꯔꯨꯛ, ꯇꯔꯦꯠ, ꯅꯤꯄꯥꯟ, ꯁꯤꯗ ꯇꯥꯈ꯭ꯔꯤꯗꯣ ꯅꯝꯕꯔ 8ꯅꯤꯅ, ꯄꯣꯠ ꯅꯤꯄꯥꯟꯁꯦ ꯄꯤꯊꯣꯛꯁꯦꯕ ꯃꯤꯉꯣꯟꯗ꯫ ꯄꯣꯠ ꯅꯤꯄꯥꯟꯁꯦ ꯄꯤꯊꯣꯛꯄ ꯃꯇꯝꯗꯀꯣ, ꯍꯥꯏꯗꯤ ꯌꯥꯝꯅ ꯍꯥꯏꯇꯥꯔꯦꯀꯣ, ꯁꯤꯁꯦ ꯄꯤꯔꯒ ꯉꯁꯥꯏꯒꯤ ꯑꯩꯒꯤ ꯑꯣꯏꯅ ꯍꯥꯏꯇꯥꯔꯦꯀꯣ, 24ꯁꯤꯗ ꯆꯠꯈꯤꯕ ꯈꯣꯠꯈꯤꯕ ꯂꯩꯅꯀꯣ, ꯍꯥꯏꯗꯤ ꯑꯩꯉꯣꯟꯗ ꯅꯨꯡꯉꯥꯏꯇꯕ ꯈꯣꯠꯇꯕ ꯂꯩꯈꯤꯕ ꯈꯣꯠꯈꯤꯕ ꯃꯌꯥꯝꯗꯣ ꯂꯣꯏꯅ ꯐꯖꯔꯒꯦꯀꯣ꯫ ꯑꯗꯨꯒ ꯂꯥꯛꯀꯗꯧꯔꯤꯕ ꯆꯍꯤꯁꯦ ꯌꯥꯝꯅ ꯐꯅꯕ ꯆꯍꯤ ꯑꯃ ꯑꯣꯏꯅꯕꯒꯤꯗꯃꯛꯇ, ꯍꯥꯏꯗꯤ ꯁꯤ ꯇꯧꯔꯒ ꯂꯣꯏꯁꯟꯁꯦꯕ ꯍꯟꯗꯛꯀꯤ ꯆꯍꯤꯁꯦꯀꯣ, ꯍꯥꯏꯗꯤ 24 ꯊꯥꯡꯖꯒꯤ ꯁꯤꯒꯤ ꯃꯆꯥꯁꯦ ꯇꯧꯔꯒ ꯍꯥꯏꯇꯥꯔꯦꯀꯣ, ꯍꯥꯏꯗꯤ ꯑꯐꯕ ꯄꯨꯔꯛꯅꯕꯁꯨ ꯑꯣꯏꯔꯁꯅꯨꯀꯣ ꯃꯌꯥꯝꯒꯤꯗꯃꯛꯇ꯫ ꯁꯤ ꯇꯧꯊꯣꯛꯄꯤꯈ꯭ꯔꯣ꯫ ꯑꯗꯨꯒ 25ꯀꯤ ꯇꯧꯒꯗꯕ ꯑꯩ ꯃꯌꯥꯝꯗ ꯁꯤꯌꯔ ꯇꯧꯖꯔꯒꯦ꯫ ꯚꯤꯗꯤꯑꯣꯁꯦ ꯌꯥꯝ ꯁꯥꯡꯁꯨ ꯁꯥꯡꯍꯜꯂꯣꯏꯒꯦ, ꯃꯇꯝ ꯃꯥꯡꯅꯕꯅꯤꯀꯣ꯫ ꯌꯥꯝ ꯁꯦꯡꯅ ꯍꯥꯏꯔꯀꯥꯟꯗ ꯇꯧꯒꯗꯕ ꯄꯣꯏꯟꯠ ꯈꯔꯗꯨꯗꯪ ꯑꯩ ꯃꯌꯥꯝꯗ ꯁꯤꯌꯔ ꯇꯧꯖꯔꯦꯀꯣ꯫ ꯁꯤ ꯗꯣꯅꯦꯁꯟ ꯇꯧꯊꯣꯛꯄꯤꯔꯣ ꯃꯌꯥꯝ, ꯂꯩꯇ ꯂꯥꯏꯔꯒꯨꯝꯕꯗ ꯑꯣꯏꯅ ꯄꯤꯕꯤꯌꯨꯀꯣ ꯌꯥꯔꯒꯗꯤ, ꯑꯦꯠꯂꯤꯁ ꯍꯥꯏꯗꯤ ꯄꯨꯡꯄꯤꯗ ꯄꯤꯁꯟꯅꯕ ꯅꯠꯇꯕ ꯑꯩꯈꯣꯏ ꯃꯁꯦꯟ꯫ Thank you.